ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯗꯨꯅ ꯂꯥꯛꯆꯔꯤ ꯐꯨꯡꯒꯥꯋꯥꯔꯤ ꯀꯣꯡꯒꯣꯜ꯫ ꯊꯥꯏꯅ ꯃꯃꯥꯡꯉꯩꯗ ꯆꯥꯎꯕ ꯀꯧꯕ ꯑꯃꯒ ꯊꯣꯏꯕ ꯀꯧꯕ ꯑꯃꯒ ꯌꯥꯝꯅ ꯂꯨꯅ ꯇꯤꯟꯅꯔꯝꯃꯤ꯫ ꯃꯈꯣꯏ ꯑꯅꯤ ꯌꯥꯝꯅ ꯂꯥꯏꯔꯩ꯫ ꯅꯣꯡꯃ ꯅꯣꯡꯃꯒꯤ ꯁꯨꯔꯨꯕ ꯅꯣꯝꯂꯨꯔꯒ ꯐꯪꯂꯛꯄ ꯈꯔ ꯑꯗꯨꯅ ꯏꯃꯨꯡ ꯃꯅꯨꯡ ꯊꯥꯛꯂꯝꯃꯤ꯫ ꯅꯣꯡꯃꯗꯤ ꯆꯥꯎꯕꯅ ꯊꯣꯏꯕꯗ ꯍꯥꯏꯔꯛꯏ, "ꯏꯇꯥꯎ, ꯑꯩꯈꯣꯏꯁꯤ ꯌꯥꯝꯅ ꯋꯥꯃꯟꯈ꯭ꯔꯦ꯫ ꯂꯥꯏꯕꯛ ꯌꯦꯡꯂꯨꯁꯤ, ꯂꯥꯡꯐꯩ ꯆꯠꯇꯨꯅ ꯁꯦꯜ ꯇꯥꯜꯂꯨꯁꯤ꯫ ꯁꯨꯝꯍꯥꯏꯅ ꯇꯧꯔꯕꯗꯤ ꯍꯤꯡꯒꯗꯧꯕ ꯃꯥꯟꯗ꯭ꯔꯦ꯫" ꯊꯣꯏꯕꯅꯁꯨ, "ꯍꯣꯏ ꯏꯇꯥꯎ, ꯃꯁꯤꯅꯗꯤ ꯀꯥꯟꯅꯔꯔꯣꯏ꯫ ꯌꯨꯝꯗ ꯁꯨꯝ ꯂꯩꯔꯒ ꯍꯦꯟꯅ ꯋꯥꯁꯤꯜꯂꯛꯀꯗꯕꯇꯅꯤ꯫ ꯑꯩꯗꯤ ꯍꯌꯦꯡꯃꯛ ꯆꯠꯁꯤꯕꯨ ꯍꯥꯏꯔꯤꯕꯅꯤ꯫" ꯃꯊꯪꯒꯤ ꯅꯨꯃꯤꯠꯇ ꯃꯔꯨꯞ ꯑꯅꯤ ꯂꯥꯡꯐꯩ ꯆꯠꯅꯕ ꯁꯦꯝ ꯁꯥꯔꯦ꯫ ꯅꯨꯄꯤ ꯑꯉꯥꯡꯗ ꯍꯌꯦꯡ ꯂꯥꯡꯐꯩ ꯆꯠꯅꯕ ꯁꯦꯝ ꯁꯥꯍꯜꯂꯦ꯫ ꯆꯥꯅ ꯊꯛꯅꯅꯕ ꯑꯃꯗꯤ ꯂꯪꯐꯩꯗ ꯄꯨꯅꯅꯕ ꯐꯤꯔꯣꯜꯅꯆꯤꯡꯕ ꯊꯧꯔꯥꯡ ꯇꯧꯍꯜꯂꯦ꯫ ꯑꯌꯨꯛ ꯑꯉꯟꯕꯗ ꯆꯥꯎꯕ ꯇꯣꯝꯕ ꯃꯔꯨꯞ ꯑꯅꯤ ꯑꯗꯨ ꯂꯥꯡꯐꯩ ꯆꯠꯀꯗꯧꯔꯤꯕꯅꯤ ꯍꯥꯏꯗꯨꯅ ꯅꯝꯕꯣ ꯃꯆꯥ ꯑꯃꯃꯝꯒ ꯃꯈꯨꯠꯇ ꯈꯥꯎ ꯑꯃꯃꯝꯒ ꯃꯌꯨꯝ ꯃꯌꯨꯝꯗꯒꯤ ꯈꯣꯡꯁꯥꯜꯂꯛꯂꯒ ꯍꯥꯏꯅꯈꯤꯕ ꯃꯐꯝ ꯑꯗꯨꯗ ꯎꯅꯔꯦ꯫ ꯑꯗꯨꯒ ꯑꯁꯨꯝꯅ ꯆꯠꯃꯤꯟꯅꯈꯤꯕꯅ ꯅꯨꯃꯤꯠ ꯈꯔꯅꯤꯒꯤ ꯃꯇꯨꯡꯗ ꯑꯁꯣꯡꯕ ꯎꯃꯪ ꯑꯃ ꯌꯧꯔꯦ꯫ ꯃꯐꯝꯗꯨꯗ ꯂꯝꯕꯤ ꯁꯦꯝꯕ ꯀꯥꯡꯕꯨ ꯑꯃ ꯊꯦꯡꯅꯔꯗꯨꯅ ꯃꯈꯣꯏ ꯑꯅꯤꯁꯨ ꯊꯕꯛ ꯁꯨꯕ ꯌꯥꯎꯔꯦ꯫ ꯃꯇꯧ ꯑꯁꯨꯝꯅ ꯆꯤꯡ ꯀꯛꯇꯨꯅ ꯊꯕꯛ ꯁꯨꯗꯨꯅ ꯇꯥꯜꯂꯛꯄ ꯁꯦꯜ ꯑꯗꯨ ꯐꯅ ꯌꯥꯝꯂꯛꯂꯦ꯫ ꯃꯌꯨꯝ ꯃꯥꯏꯀꯩ ꯊꯥꯗꯣꯛꯄꯁꯨ ꯐꯅ ꯀꯨꯏꯔꯦ꯫ ꯌꯨꯝꯗ ꯊꯣꯛꯂꯨꯔꯒ ꯏꯃꯨꯡ ꯃꯅꯨꯡꯒꯤ ꯐꯤꯚꯝ ꯌꯦꯡꯂꯒ ꯑꯃꯨꯛ ꯆꯪꯂꯛꯁꯤ ꯉꯥꯡꯅꯗꯨꯅ ꯑꯍꯤꯡꯗꯨ ꯆꯥꯛ ꯉꯟꯇꯥ ꯊꯣꯡꯗꯨꯅ ꯆꯥꯔꯒ ꯍꯌꯦꯡ ꯑꯌꯨꯛ ꯉꯟꯇꯥ ꯆꯠꯅꯕ ꯄꯣꯠꯆꯩ ꯂꯣꯏꯁꯤꯟ ꯈꯝꯖꯤꯟꯕ ꯂꯥꯛꯅꯔꯤ꯫ ꯑꯁꯨꯝ ꯇꯧꯔꯤꯉꯩ ꯇꯥꯂꯛ ꯑꯁꯤꯗ ꯐꯠꯇꯕ ꯋꯥꯈꯜ ꯑꯃꯅ ꯀꯗꯥꯏꯗꯒꯤꯅꯣ ꯍꯥꯏꯕ ꯈꯪꯗꯅ ꯆꯥꯎꯕꯒꯤ ꯄꯨꯛꯅꯤꯡꯗ ꯃꯃꯤ ꯇꯥꯈ꯭ꯔꯦ꯫ ꯆꯥꯎꯕꯅ ꯈꯜꯂꯤ, "ꯑꯩꯅ ꯇꯥꯟꯕꯅꯦꯗꯅ ꯇꯥꯜꯂꯤꯕ ꯁꯦꯜ ꯑꯁꯤ ꯀꯔꯤꯁꯨ ꯂꯩꯇꯦ꯫ ꯑꯉꯥꯡꯒꯤ ꯐꯤꯖꯦꯠ ꯐꯤꯔꯣꯜ ꯂꯩꯕ, ꯏꯃꯨꯡ ꯃꯅꯨꯡꯒꯤ ꯄꯨꯔꯝꯕ ꯃꯌꯥꯝ ꯁꯤꯡꯗꯣꯛꯈꯤꯕꯒ ꯊꯥ ꯑꯃ ꯐꯥꯎꯕ ꯆꯥꯕ ꯀꯣꯟꯅꯔꯣꯏ꯫ ꯃꯈꯣꯏ ꯑꯅꯤꯅ ꯂꯩꯔꯤꯕ ꯁꯪ ꯑꯁꯤꯁꯨ ꯁꯪꯗꯣꯡꯄꯣꯛꯅꯤ꯫ ꯀꯅꯥ ꯑꯃꯠꯇ ꯂꯥꯛꯀꯗꯧꯕ ꯆꯪꯂꯛꯀꯗꯧꯕ ꯂꯩꯇꯦ꯫ ꯑꯩꯒꯤ ꯃꯔꯨꯞ ꯊꯣꯏꯕꯁꯤ ꯍꯥꯠꯇꯣꯛꯂꯒ ꯃꯥꯒꯤ ꯁꯦꯜ ꯁꯔꯨꯛꯁꯤꯁꯨ ꯑꯩꯅ ꯄꯨꯂꯞ ꯄꯨꯈ꯭ꯔꯕꯗꯤ ꯀꯝꯗꯧꯏ? ꯐꯅ ꯌꯥꯝꯅꯤ꯫ ꯑꯅꯤ ꯄꯨꯟꯁꯟꯅꯔꯕꯗꯤ ꯃꯁꯤꯅ ꯈ꯭ꯋꯥꯏꯗꯒꯤ ꯐꯔꯦ꯫ ꯑꯗꯨꯗꯤ ꯃꯔꯨꯞ ꯑꯁꯤ ꯍꯦꯛꯇ ꯂꯣꯏꯁꯤꯜꯂꯒꯦ꯫" ꯑꯁꯨꯝꯅ ꯈꯜꯂꯨꯗꯨꯅ ꯆꯥꯎꯕꯅ ꯃꯥꯒꯤ ꯃꯔꯨꯞ ꯊꯣꯏꯕꯒꯤ ꯑꯆꯦꯡꯕ ꯌꯦꯡꯗꯨꯅ ꯂꯩꯈ꯭ꯔꯦ꯫ ꯊꯣꯏꯕꯅ ꯃꯇꯨꯡ ꯑꯣꯟꯊꯣꯛꯂꯒ ꯃꯐꯤ ꯃꯔꯣꯜ ꯊꯨꯞꯆꯤꯟ ꯂꯥꯛꯆꯤꯟꯅꯕ ꯍꯣꯠꯅꯔꯤꯉꯩ ꯆꯥꯎꯕꯅ ꯃꯅꯥꯛ ꯑꯗꯨꯋꯥꯏꯗꯒꯤ ꯂꯩꯕ ꯅꯨꯡ ꯑꯃ ꯄꯥꯏꯔꯒ ꯊꯣꯏꯕꯒꯤ ꯃꯇꯨꯡꯂꯣꯝꯗ ꯂꯣꯟꯅ ꯆꯪꯂꯛꯂꯒ ꯃꯃꯤꯠ ꯃꯃꯥꯏ ꯃꯀꯣꯛꯇꯨꯗ ꯅꯨꯡꯗꯨꯝꯗꯨꯅ ꯄꯪꯁꯨꯗ ꯁꯨꯕꯗ ꯊꯣꯏꯕ ꯑꯗꯨ ꯈꯨꯗꯛꯇ ꯑꯗꯨꯝ ꯁꯤꯔꯦ꯫ ꯃꯃꯤꯠ ꯃꯃꯥꯏ ꯃꯀꯣꯛ ꯃꯁꯥ ꯄꯨꯝꯕ ꯏꯅ ꯄꯨꯡꯂꯨꯞ ꯂꯨꯞꯇꯨꯅ ꯂꯩꯕꯥꯛꯇ ꯂꯣꯡꯅ ꯇꯥꯗꯨꯅ ꯂꯩꯔꯦ꯫ ꯆꯥꯎꯕꯅ ꯃꯥꯒꯤ ꯃꯔꯨꯞꯇꯨ ꯆꯥꯅꯅ ꯁꯤꯔꯦ ꯍꯥꯏꯕ ꯈꯪꯂꯕꯗ ꯃꯥꯅ ꯐꯪꯈꯤꯕ ꯁꯦꯜ ꯑꯗꯨ ꯄꯨꯂꯞ ꯄꯥꯏꯁꯤꯜꯂꯦ꯫ ꯑꯗꯨꯒ ꯅꯣꯡꯉꯥꯜꯂꯛꯄ ꯉꯥꯏꯗꯨꯅ ꯂꯩꯔꯦ꯫ ꯅꯣꯡꯉꯥꯜꯂꯝꯗꯥꯏ ꯇꯨ ꯂꯥꯎꯔꯛꯄꯒꯤ ꯑꯗꯨꯋꯥꯏꯗ ꯆꯥꯎꯕꯅ ꯃꯥꯒꯤ ꯃꯔꯨꯞ ꯊꯣꯏꯕꯒꯤ ꯑꯁꯤꯕ ꯍꯛꯆꯥꯡ ꯑꯗꯨ ꯀꯅꯥꯁꯨ ꯈꯪꯗꯅꯕ ꯂꯣꯈꯥꯗ ꯏꯟꯊꯈ꯭ꯔꯒꯦ ꯍꯥꯏꯗꯨꯅ ꯁꯪ ꯑꯗꯨꯗꯒꯤ ꯄ꯭ꯔꯞ ꯄ꯭ꯔꯞ ꯆꯤꯡꯊꯔꯛꯄꯗ ꯏꯈꯪ ꯈꯪꯍꯧꯗꯅ ꯅꯣꯡꯅ ꯐꯨꯗꯤꯠ ꯐꯨꯅ ꯆꯨꯊꯔꯛꯄ ꯑꯣꯏꯔꯦ꯫ ꯅꯣꯡ ꯃꯔꯛꯇꯨꯗ ꯑꯁꯤꯕ ꯍꯛꯆꯥꯡ ꯑꯗꯨ ꯂꯣꯈꯥꯗ ꯏꯟꯊꯈꯤꯕꯗ ꯏꯔꯥꯞ ꯂꯥꯞꯇꯅ ꯑꯊꯦꯟꯕ ꯃꯐꯝ ꯑꯃꯗ ꯄꯟꯗꯨꯅ ꯂꯩꯔꯦ꯫ ꯅꯣꯡꯁꯨ ꯂꯦꯞꯇꯅ ꯆꯨꯔꯤ꯫ ꯑꯁꯤꯕ ꯍꯛꯆꯥꯡ ꯑꯗꯨ ꯏꯟꯊꯗꯨꯅ ꯏꯆꯦꯜꯗ ꯇꯥꯎꯊꯍꯟꯈꯤꯕꯒꯤ ꯁꯛꯇꯤꯁꯨ ꯂꯩꯇꯦ꯫ ꯆꯥꯎꯕ ꯅꯣꯡ ꯊꯨꯞꯇꯨꯅ ꯃꯔꯨꯞꯀꯤ ꯑꯁꯤꯕ ꯍꯛꯆꯥꯡꯗꯨꯗ ꯁꯨꯝ ꯌꯦꯡꯂꯒ ꯈꯜꯂꯤ, "ꯀꯅꯥꯅꯁꯨ ꯎꯔꯔꯣꯏ, ꯀꯅꯥꯅꯁꯨ ꯈꯪꯂꯔꯣꯏ꯫ ꯎꯒꯦ ꯍꯥꯏꯅ ꯎꯔꯕꯗ ꯑꯁꯤꯕ ꯍꯛꯆꯥꯡ ꯃꯅꯥꯛꯇ ꯀꯥꯔꯤꯕ ꯀꯣꯡꯒꯣꯜꯁꯤꯡ ꯑꯁꯤꯇ ꯃꯉꯥꯏꯔꯦ꯫" ꯑꯁꯤꯒꯤ ꯃꯇꯨꯡꯗ ꯆꯥꯎꯕ ꯃꯌꯨꯝ ꯃꯥꯏꯀꯩ ꯄꯥꯡꯅ ꯂꯥꯛꯂꯦ꯫ ꯆꯥꯎꯕꯅ ꯃꯌꯨꯝꯗ ꯍꯜꯂꯛꯄ ꯎꯕꯗ ꯃꯇꯨ ꯃꯆꯥꯁꯤꯡ ꯍꯔꯥꯎꯖꯩ꯫ ꯃꯄꯣꯠ ꯃꯆꯩ ꯑꯣꯛꯄꯤꯔꯗꯨꯅ ꯇꯔꯥꯝ ꯇꯔꯥꯝ ꯀꯧꯁꯤꯟꯖꯩ꯫ ꯏꯁꯤꯡ ꯑꯁꯥꯕꯀ ꯂꯨꯝꯗꯨꯅ ꯏꯔꯨ ꯃꯥꯏꯊꯖꯅꯕ ꯍꯣꯠꯅꯖꯩ꯫ ꯃꯥꯒꯤ ꯅꯨꯄꯤꯅ ꯆꯥꯛ ꯏꯁꯤꯡ ꯊꯣꯡꯒꯠꯇꯨꯅ ꯆꯥꯎꯕ ꯆꯥꯛ ꯆꯥꯔꯦ꯫ ꯅꯨꯡꯉꯥꯏꯅ ꯋꯥꯔꯤ ꯋꯥꯇꯥꯏ ꯁꯥꯔꯒ ꯑꯍꯤꯡ ꯑꯗꯨ ꯄꯣꯊꯥꯔꯦ꯫ ꯅꯣꯡꯉꯥꯜꯂꯦ꯫ ꯆꯥꯎꯕ ꯂꯥꯛꯄ ꯇꯥꯕꯗ ꯊꯣꯏꯕꯒꯤ ꯅꯨꯄꯤꯅ ꯃꯄꯨꯔꯣꯏꯕꯒꯤ ꯄꯥꯎ ꯇꯥꯅꯤꯡꯗꯨꯅ ꯂꯥꯛꯏ꯫ ꯍꯪꯂꯛꯏ, "ꯇꯥꯗ, ꯑꯩꯈꯣꯏꯒꯤ ꯅꯨꯄꯥꯗꯨꯗꯤ ꯀꯩꯗꯧꯍꯧꯔꯤꯕꯒꯦ? ꯊꯣꯛꯃꯤꯟꯅꯔꯛꯇ꯭ꯔꯕ꯭ꯔꯥ?"
Madu tabada Chaubana khumlai, "Khangdeda ibema, itaudo aina chatlasi, kuire yumda thoktaba, thuna amuk laksi phana haibani. Itaudo sungya yade, sel talakhigani haiduna laihauri. Kaidaungai lakani haiba ngamde, pangkuidi kuirakadauba mande. La anida, adu tabada nupido phare tada adudi, ai chacharage hairamlaga, mapuroiba halaktabagi wakhalna, nungaitana mayumda hanki. Tha phana yamsillaklabada, thoiba halakpa kauba leitre. Magi nupi angangdi leita lairabagi chaina, khangna yamna wana punsi lelaki. Nongju tha yaurakle, inga nongna atat akham leitana haithari. Chaubana magi yumgi mangol da phamlaga, jurida tarakpa isingna kongol marik amukka amuk mut taubadu, asum yengduna momon amuk tau, hauna amuk hek nok tauboire. Madu ubada magi nupina, karino nupasibu, langphai chatlubadagi mirol ama tauraba zatla khalli. Haide. Asumna matam khara yengla phauba ihong hongdaba duda nongma magi nupina chaubada hairai. Mahoi mapana jurida yenglaga tumina amuk nok, hauna amuk nok tauribasibu karigino. Mina u lakhraga ngaura male hairani. Handak langphai chatlubadagi makhoi pabungna karino ama itau tawi sibu karigino. Magi nupigi wasi tabada chaubana khumlai. Ai karisu taude, chumna nokningba wa ama ningsinglakpagi no ubani. Asumna thayainana khumba aduda magi nupina khangningbana loiri. Hanjin haidoknaba takpada nupaduna sunghai haidoktabadagi phare haidoklanu, nangi hakchang tangkhai oiriba, nangi nupi aingonda phauba takthokningdrabanina phare. Aise nangi kana amata natrabanina haiduna mabukning nungsiba matau ulakpa matamda chaubana magi marup thoibabu nungna thomlaba hatpa, paisa laurakpa amadi thoibagi asiba hakchang lokta inthabada kongol urakpa, wari pumba amata chithadana tamle. Matungda leikaina chauba ngaure hainarakpada kankhatlibani haiduna hera ibe masa ngauba nate, mi amadagi sel mullubada thokiba thaudok ama ningsinglaktuna sum nokjabani haiduna khumboire. Wa asi ani mari sum ngangnarambadagi thoibagi nupi yauboire. Chaubana mingondagi sel mulakpa, magi nupana sahi helakla phauba, mayumda halaktaba, kongol uraga chaubana angaubadauna hek nokpa, wari singasi mathang sajillaga, magi nupa halaktabagi chaubana nokpaga mari leinei haiduna laibak adugi wayel mapuda wakature. Chaubabu wayel mapuna wayel sangda kaukhatuna hangbada asengba wari lithorakpadagi mi hatpagi mara leiduna sibagi chairak piki. Minambagi thabakti utna waina kupsinduna thamba yade. Masana adum phongdokjarai hainabagum, mara leiraba chauba magi maral uthokjaduna sibagi arumba chairak phangki.